ꯃꯌꯥꯝꯒ ꯄꯨꯟꯅ ꯆꯥꯛ ꯑꯃ ꯆꯥꯃꯤꯟꯅꯒꯦꯅ ꯆꯥꯛꯂꯦꯟ ꯑꯃ ꯁꯤꯟꯖꯕꯅꯦ ꯑꯗꯨꯗ ꯃꯌꯥꯝꯅ ꯒꯤꯐ ꯑꯣꯏꯅ ꯄꯤꯕꯤꯔꯛꯄꯅꯦ ꯁꯤꯁꯦ ꯑꯗꯣ ꯄꯤꯕꯤꯔꯛꯏꯕ ꯃꯤꯁꯤꯡꯗꯨꯗꯤ ꯄꯟꯖꯔꯔꯣꯏ ꯃꯌꯥꯝ ꯏꯕꯥꯅꯤꯒꯤ ꯊꯕꯛ ꯊꯧꯔꯝ ꯑꯃ ꯊꯣꯛꯄꯁꯦ ꯍꯥꯏꯗꯤ ꯊꯥ ꯂꯣꯏꯔꯛꯄꯗ ꯍꯦꯛꯇ ꯇꯥꯏꯌꯦꯕꯀꯣ ꯑꯗꯨꯅ ꯑꯣꯐꯤꯁꯀꯤꯒꯨꯝꯕ ꯔꯤꯄꯣꯔꯠ ꯁꯦꯝꯕ ꯈꯣꯠꯄ ꯑꯃ ꯁꯨꯝꯕꯗꯨꯁꯨ ꯍꯦꯛꯇ ꯇꯧꯗ ꯌꯥꯗꯕ ꯑꯗꯨꯒꯤꯅꯤ ꯇꯧꯔꯤꯁꯦ ꯀꯦꯛ ꯑꯁꯤꯁꯨ ꯑꯩꯒꯤ ꯏꯌꯥꯝꯕ ꯖꯃꯨ ꯀꯥꯁꯃꯤꯔꯗ ꯂꯩꯕ ꯗꯥꯗꯔꯃꯦꯟꯅ ꯄꯤꯕꯤꯔꯛꯄꯅꯦ ꯗꯥꯗꯔꯃꯦꯟ ꯊꯦꯡꯛ ꯌꯨ ꯅꯪ ꯊꯣꯛꯂꯛꯑꯀꯥꯟꯗ ꯑꯃꯨꯛ ꯐꯖꯅ ꯆꯥꯃꯤꯟꯅꯁꯤ Happy anniversary. Happy wedding anniversary. ꯃꯌꯥꯝ ꯂꯩꯕꯥꯛꯀꯤ ꯏꯔꯥꯡꯁꯤꯅ ꯃꯔꯝ ꯑꯣꯏꯔꯒ ꯚꯤꯗꯤꯑꯣ ꯊꯥꯒꯠꯇꯕꯁꯨ ꯀꯨꯏꯔꯦ ꯑꯗꯣ ꯚꯤꯗꯤꯑꯣꯁꯦ ꯌꯥꯝ ꯐꯖꯗꯅ ꯊꯥꯒꯠꯂꯛꯄꯗꯤ ꯅꯠꯇꯦ ꯑꯩꯈꯣꯏꯒꯤ ꯌꯨꯇ꯭ꯌꯨꯕ ꯑꯦꯀꯥꯎꯟꯗ ꯍꯥꯏꯗꯤ ꯚꯤꯗꯤꯑꯣ ꯊꯥꯒꯠꯃꯟꯗ ꯇꯥꯔꯒꯁꯨ ꯑꯋꯔꯁꯀꯨꯝꯕ ꯑꯗꯒꯤꯗꯤ ꯚ꯭ꯌꯨꯋꯔꯁꯀꯨꯝꯕꯁꯦ ꯍꯟꯊꯔꯛꯑꯦ ꯑꯗꯨꯅ ꯍꯥꯏꯗꯤ ꯃꯌꯥꯝꯒꯤ ꯁꯥꯏꯠꯇꯒꯤꯁꯨ ꯈꯤꯇꯪ ꯃꯇꯦꯡ ꯄꯥꯡꯕꯤꯔꯛꯑꯣ ꯚꯤꯗꯤꯑꯣ ꯊꯥꯒꯠꯇꯅ ꯂꯩꯕꯥꯛꯀꯤ ꯏꯔꯥꯡꯒꯤ ꯈꯟꯗꯦ ꯍꯥꯏꯗꯨꯅꯁꯨ ꯃꯌꯥꯝꯅ ꯈꯟꯕꯤꯒꯅꯨ ꯍꯥꯏꯗꯤ ꯑꯩꯗꯤ ꯃꯥꯗꯣ ꯊꯥ ꯁꯨꯖꯤꯜꯂꯛꯑꯕꯅꯤ나 ꯊꯣꯛꯄ ꯈꯣꯠꯄꯁꯦ ꯀꯌꯥ ꯊꯣꯛꯇ꯭ꯔꯦ ꯑꯗꯨꯅ ꯍꯥꯏꯗꯤ ꯑꯩꯈꯣꯏ ꯃꯥꯍꯣꯏ ꯑꯗꯨꯝ ꯂꯦꯛꯇꯅ ꯂꯝꯕꯤꯗ ꯂꯦꯛꯇꯅ ꯗꯗꯥ ꯍꯣꯏ ꯆꯠꯇꯅ ꯏꯅꯥꯎꯄꯥ ꯆꯠꯇꯅ ꯑꯗꯨꯝ ꯂꯩꯕꯥꯛꯀꯤ ꯑꯣꯏꯕ ꯃꯌꯥꯝꯒꯤ ꯇꯧꯕ ꯌꯥꯕ ꯃꯌꯥꯝ ꯑꯃꯁꯨ ꯇꯧꯔꯤ ꯑꯗꯨ ꯃꯈꯥ ꯇꯥꯕꯗ ꯃꯌꯥꯝꯅ ꯊꯥꯒꯠꯅꯤꯡꯕ ꯚꯤꯗꯤꯑꯣ ꯂꯩꯇꯥꯔꯒꯁꯨ ꯍꯥꯏꯕꯤꯔꯛꯑꯣ ꯑꯗꯨꯝ ꯁꯦꯝꯃꯒ ꯊꯥꯒꯠꯆꯔꯛꯀꯦ ꯁꯤꯗꯒꯤꯗꯤ ꯚꯤꯗꯤꯑꯣ ꯇꯦꯛ ꯇꯦꯛ ꯊꯥꯒꯠꯆꯔꯛꯀꯦ ꯚ꯭ꯌꯨꯋꯔꯁ ꯑꯋꯔꯁ ꯍꯟꯊꯕꯗꯣ ꯍꯥꯏꯗꯤ ꯑꯩꯈꯣꯏꯒꯤ ꯑꯦꯀꯥꯎꯟꯁꯦ ꯃꯥꯡꯈꯤꯕ ꯌꯥꯕꯒꯤ ꯐꯤꯕꯝ ꯂꯩꯕꯅ ꯚꯤꯗꯤꯑꯣ ꯇꯦꯛ ꯇꯦꯛ ꯊꯥꯒꯠꯂꯛꯇ ꯌꯥꯗ꯭ꯔꯦ ꯑꯗꯣ ꯃꯌꯥꯝ ꯚꯤꯗꯤꯑꯣꯁꯦ ꯂꯣꯏꯁꯤꯜꯂꯒꯦ ꯍꯥꯏꯅ ꯃꯌꯥꯝꯗ ꯍꯥꯏꯖꯔꯤ